ꯍꯟꯗꯛ ꯂꯣꯛ ꯁꯚꯥ ꯑꯃꯗꯤ ꯔꯥꯖ꯭ꯌ ꯁꯚꯥꯒꯤ ꯃꯤꯐꯝꯗ ꯄꯥꯁ ꯇꯧꯈꯤꯕ ꯋꯥꯀꯐ ꯑꯦꯃꯦꯟꯗꯃꯦꯟꯠ ꯕꯤꯜ 2025ꯀꯤ ꯃꯥꯌꯣꯛꯇ ꯄꯥꯉꯜ ꯇꯦꯝ (PT) ꯃꯅꯤꯄꯨꯔꯅ ꯁꯤꯟꯗꯨꯅ ꯃꯤꯑꯣꯏ ꯂꯤꯁꯤꯡ ꯀꯌꯥꯅ ꯃꯥꯁ ꯄ꯭ꯔꯣꯇꯦꯁ ꯔꯦꯂꯤ ꯑꯃ ꯆꯠꯈ꯭ꯔꯦ꯫ ꯏꯔꯣꯡ ꯆꯦꯁꯥꯕ ꯏꯀꯣ ꯄꯥꯔꯛꯇ ꯂꯩꯕ ꯄꯥꯉꯜ ꯇꯦꯝ ꯃꯅꯤꯄꯨꯔ ꯍꯦꯗꯀ꯭ꯋꯥꯔꯇꯔꯗꯒꯤ ꯍꯧꯔꯒ ꯆꯠꯈꯤꯕ ꯈꯣꯡꯆꯠ ꯑꯗꯨꯗ ꯁꯔꯨꯛ ꯌꯥꯔꯗꯨꯅ PT ꯃꯅꯤꯄꯨꯔꯒꯤ ꯄ꯭ꯔꯁꯤꯗꯦꯟꯠ ꯁꯌꯤꯗ ꯑꯂꯥꯝꯅ ꯍꯥꯏ, ꯍꯟꯗꯛ ꯂꯣꯛ ꯁꯚꯥ ꯑꯃꯗꯤ ꯔꯥꯖ꯭ꯌ ꯁꯚꯥꯒꯤ ꯍꯥꯎꯁꯇ ꯄꯥꯁ ꯇꯧꯈꯤꯕ ꯋꯥꯀꯐ ꯑꯦꯃꯦꯟꯗꯃꯦꯟꯠ ꯕꯤꯜ ꯑꯁꯤ ꯂꯩꯕꯥꯛ ꯑꯁꯤꯗ ꯂꯩꯔꯤꯕ ꯏꯁꯂꯥꯝ ꯙꯔꯃ ꯆꯠꯂꯨꯕ ꯃꯨꯁꯂꯤꯝꯁꯤꯡꯗ ꯁꯣꯛꯍꯜꯂꯤ꯫ ꯗꯦꯃꯣꯀ꯭ꯔꯦꯁꯤꯒꯤ ꯋꯥꯍꯟꯊꯣꯛ ꯂꯩꯍꯟꯗꯕ ꯑꯁꯤꯒꯨꯝꯕ ꯕꯤꯜ ꯑꯃꯕꯨ ꯄꯥꯁ ꯇꯧꯕ PT ꯃꯅꯤꯄꯨꯔꯅ ꯑꯀꯟꯕ ꯃꯑꯣꯡꯗ ꯀꯟꯗꯦꯝ ꯇꯧꯏ꯫ ꯃꯔꯤ ꯂꯩꯅꯕꯁꯤꯡꯅ ꯈꯨꯗꯛꯇ ꯔꯤꯖꯦꯛ ꯇꯧꯕꯤꯌꯨ꯫ ꯃꯍꯥꯛꯅ ꯃꯈꯥ ꯇꯥꯅ ꯍꯥꯏ, ꯚꯥꯔꯠ ꯁꯔꯀꯥꯔꯅ ꯑꯁꯤꯒꯨꯝꯕ ꯑꯦꯟꯇꯤ ꯃꯨꯁꯂꯤꯝ ꯑꯣꯏꯅ ꯕꯤꯜ ꯑꯁꯤ ꯂꯩꯕꯥꯛ ꯃꯤꯌꯥꯝꯒꯤꯗꯃꯛꯇ ꯑꯃꯗꯤ ꯃꯥꯏꯅꯣꯔꯤꯇꯤꯁꯤꯡꯒꯤ ꯈꯟꯕꯤꯔꯒ ꯈꯨꯗꯛꯇ ꯔꯤꯖꯦꯛ ꯇꯧꯕꯤꯌꯨ ꯍꯥꯏꯈꯤ꯫ ꯉꯁꯤꯒꯤ ꯈꯣꯡꯆꯠ ꯑꯗꯨꯗ ꯋꯥꯀꯐ ꯑꯦꯃꯦꯟꯗꯃꯦꯟꯠ ꯕꯤꯜ 2025 ꯌꯥꯅꯤꯡꯗꯦ, ꯆꯠꯅꯕ ꯌꯥꯔꯣꯏ, ꯋꯥꯀꯐ ꯑꯦꯃꯦꯟꯗꯃꯦꯟꯠ ꯕꯤꯜ 2025 ꯋꯤꯗ꯭ꯔꯣ ꯇꯧ, ꯗꯥꯎꯟ ꯗꯥꯎꯟ BJP, ꯃꯥꯏꯅꯣꯔꯤꯇꯤꯗ ꯍꯟꯊꯅ ꯌꯦꯡꯕ ꯌꯥꯔꯣꯏ ꯍꯥꯏꯕꯅꯆꯤꯡꯕ ꯊꯥꯕ ꯄ꯭ꯂꯦꯀꯥꯔꯗꯁꯤꯡ ꯁꯤꯖꯤꯟꯅꯕꯒ ꯂꯣꯏꯅꯅ ꯈꯣꯜꯂꯥꯎ ꯀꯌꯥꯁꯨ ꯂꯥꯎꯈꯤ꯫ ꯉꯁꯤꯒꯤ ꯈꯣꯡꯆꯠ ꯑꯗꯨꯗ ꯋꯥꯕꯒꯥꯏ ꯀꯦꯟꯗ꯭ꯔꯒꯤ ꯑꯦꯛꯁ MLA ꯐꯖꯨꯔ ꯔꯍꯤꯝꯁꯨ ꯁꯔꯨꯛ ꯌꯥꯈꯤ꯫ ꯂꯣꯛ ꯁꯚꯥ ꯑꯃꯗꯤ ꯔꯥꯖ꯭ꯌ ꯁꯚꯥꯗ ꯕꯤꯜ ꯄꯥꯁ ꯇꯧꯈꯤꯕ ꯋꯥꯛꯐ ꯑꯦꯃꯦꯟꯗꯃꯦꯟꯠ ꯕꯤꯜ ꯑꯁꯤ ꯑꯩꯈꯣꯏ ꯃꯨꯁꯂꯤꯝ ꯁꯣꯁꯥꯏꯇꯤꯗ ꯑꯗꯨꯛꯀꯤ ꯃꯇꯤꯛ ꯌꯥꯝꯅ ꯁꯣꯛꯄ ꯕꯤꯜ ꯑꯃ ꯑꯣꯏꯕꯅ, ꯃꯅꯤꯄꯨꯔꯗ ꯂꯩꯔꯤꯕ ꯄꯥꯉꯟ ꯇꯦꯝꯅ ꯃꯅꯤꯄꯨꯔꯒꯤ ꯄ꯭ꯔꯖꯥ ꯃꯤꯌꯥꯝꯒ ꯈꯨꯠꯁꯝꯅꯔꯒ ꯑꯁꯤꯒꯨꯝꯂꯕ ꯕꯤꯜ ꯑꯁꯤ ꯌꯥꯅꯤꯡꯗꯦ, ꯑꯩꯈꯣꯏ ꯑꯀꯟꯕ ꯃꯑꯣꯡꯗ ꯀꯟꯗꯦꯝ ꯇꯧꯏ, ꯃꯁꯤ ꯔꯤꯖꯦꯛ ꯇꯧꯕꯤꯌꯨ ꯍꯥꯏꯕ ꯋꯥꯐꯝ ꯑꯗꯨ ꯉꯁꯤ ꯄꯥꯉꯟ ꯇꯦꯝꯒꯤ ꯄ꯭ꯔꯁꯤꯗꯦꯟꯠ ꯑꯃ ꯑꯣꯏꯅ ꯃꯦꯗꯤꯌꯥꯒꯤ ꯈꯨꯠꯊꯥꯡꯗ ꯑꯩꯒꯤ ꯃꯥꯏꯀꯩꯗꯒꯤ ꯊꯝꯖꯔꯤ꯫ ꯑꯩꯈꯣꯏ ꯁ꯭ꯇꯔꯣꯡꯂꯤ ꯍꯥꯏꯔꯤꯕ ꯕꯤꯜ ꯑꯁꯤ ꯔꯤꯖꯦꯛ ꯇꯧꯏ, ꯔꯤꯖꯦꯛ ꯇꯧꯕ ꯄꯥꯝꯃꯤ꯫ ꯑꯩꯈꯣꯏ ꯁ꯭ꯇꯔꯣꯡꯂꯤ ꯀꯟꯗꯦꯝ ꯇꯧꯏ꯫ ꯑꯁꯤꯒꯨꯝꯕ ꯕꯤꯜ ꯑꯁꯤ ꯈꯨꯗꯛꯇꯒꯤ ꯔꯤꯖꯦꯛ ꯇꯧꯕꯤꯌꯨ ꯍꯥꯏꯅ ꯑꯩꯈꯣꯏ ꯁ꯭ꯂꯣꯒꯥꯟ ꯀꯌꯥ ꯂꯥꯎꯔꯒ ꯉꯁꯤ ꯈꯣꯡꯆꯠ ꯆꯠꯄꯒꯤ ꯃꯌꯥꯝ ꯄꯨꯜꯂꯒ ꯊꯣꯛꯂꯛꯄꯅꯤ꯫ ꯑꯗꯨꯅ ꯏꯟꯗꯤꯌꯥ ꯁꯔꯀꯥꯔ ꯑꯃꯗꯤ ꯃꯅꯤꯄꯨꯔꯒꯤ ꯍꯧꯖꯤꯛ ꯂꯩꯕꯤꯔꯤꯕ ꯒꯕꯔꯅꯔꯅ ꯑꯁꯤꯒꯨꯝꯂꯕ ꯕꯤꯜ ꯑꯁꯤ ꯔꯤꯖꯦꯛ ꯇꯧꯕ ꯑꯁꯤꯗ ꯌꯧꯍꯟꯕꯤꯌꯨ ꯍꯥꯏꯅ ꯄꯥꯉꯜ ꯇꯦꯝ ꯃꯅꯤꯄꯨꯔꯒꯤ ꯃꯥꯏꯀꯩꯗꯒꯤ ꯑꯩꯈꯣꯏ ꯅꯣꯜꯂꯨꯛꯅ ꯑꯄꯤꯜ ꯇꯧꯖꯔꯤ꯫ ꯉꯁꯤ MMWO ꯎꯔꯨꯐ ꯀꯩꯔꯥꯎ ꯀꯤꯌꯥꯝꯒꯩꯗ ꯂꯩꯕ ꯃꯩꯇꯩ ꯄꯥꯉꯜ ꯑꯃꯗꯤ ꯁꯣꯔꯥꯒꯤ ꯃꯩꯇꯩ ꯄꯥꯉꯜꯁꯤꯡꯅ ꯋꯥꯀꯐ ꯑꯦꯃꯦꯟꯗꯃꯦꯟꯠ ꯕꯤꯜꯕꯨ ꯌꯥꯅꯤꯡꯗꯕ ꯐꯣꯡꯗꯣꯛꯇꯨꯅ ꯔꯦꯂꯤ ꯆꯠꯈ꯭ꯔꯦ꯫ ꯋꯥꯀꯐ ꯕꯤꯜ ꯂꯣ ꯑꯣꯟꯕꯒꯤ ꯃꯥꯌꯣꯛꯇ ꯋꯥꯀꯠ ꯈꯣꯡꯆꯠ ꯑꯃꯁꯨ ꯀꯩꯔꯥꯎ ꯂꯤꯇꯥꯟ ꯃꯈꯣꯡꯗꯒꯤ ꯀꯩꯔꯥꯎ ꯁꯥꯕꯜ ꯐꯥꯎꯕ ꯆꯠꯈꯤ꯫ ꯍꯥꯏꯔꯤꯕ ꯈꯣꯡꯆꯠꯁꯤꯡ ꯑꯗꯨꯗ ꯃꯤꯑꯣꯏ ꯆꯥ ꯀꯌꯥꯅ ꯁꯔꯨꯛ ꯌꯥꯈꯤ꯫ ꯈꯣꯡꯆꯠꯁꯤꯡ ꯑꯗꯨꯗ "Reject Waqf Act", "We oppose Waqf Bill"ꯅꯆꯤꯡꯕ ꯈꯣꯜꯂꯥꯎ ꯑꯣꯏꯈꯤ꯫ ꯁꯣꯔꯥꯒꯤ ꯈꯣꯡꯆꯠ ꯑꯗꯨꯗ ꯃꯧꯂꯥꯅꯥ ꯖꯨꯜꯐꯤꯀꯔ ꯑꯂꯝ ꯁꯦꯈ, ꯁꯦꯀ꯭ꯔꯦꯇꯔꯤ ꯁꯣꯔꯥ ꯏꯗꯒꯥ ꯀꯕꯔꯁꯇꯥꯟ ꯀꯃꯤꯇꯤ ꯑꯃꯗꯤ ꯃꯣꯍꯝꯃꯗ ꯅꯁꯤꯃꯨꯗꯤꯟ, ꯑꯦꯛꯁ ꯎꯄ ꯑꯙ꯭ꯌꯛꯁ ꯀꯛꯆꯤꯡ ꯖꯤꯂꯥ ꯄꯔꯤꯁꯗꯁꯨ ꯁꯔꯨꯛ ꯌꯥꯈꯤ꯫ ꯏꯟꯗꯤꯌꯥ ꯒꯚꯔꯟꯃꯦꯟꯠꯀꯤ ꯊꯧꯔꯥꯡ, ꯔꯤꯂꯤꯖꯤꯌꯁ ꯄꯣꯂꯤꯇꯤꯛꯁ, ꯔꯤꯂꯤꯖꯤꯌꯁ ꯄꯣꯂꯤꯇꯤꯛꯁ, ꯏꯟꯗꯤꯌꯥ ꯒꯚꯔꯟꯃꯦꯟꯠꯀꯤ ꯊꯧꯔꯥꯡ, ꯏꯟꯗꯤꯌꯥ ꯒꯚꯔꯟꯃꯦꯟꯠꯀꯤ ꯑꯁꯤꯒꯤ ꯋꯥꯀꯐ ꯕꯤꯜ ꯑꯦꯃꯦꯟꯗꯃꯦꯟꯠ ꯑꯁꯤ ꯑꯦꯛ ꯑꯣꯟꯈꯤꯕꯒꯤ ꯃꯥꯌꯣꯛꯇ ꯔꯤꯖꯦꯛ ꯇꯧꯏ ꯍꯥꯏꯅ ꯉꯁꯤ ꯆꯪꯁꯤꯜꯂꯛꯄ ꯈꯣꯡꯖꯪꯅꯤ꯫ ꯋꯥꯀꯐ ꯍꯥꯏꯔꯤꯕ ꯄ꯭ꯔꯣꯄꯔꯇꯤꯁꯤ ꯇꯁꯦꯡꯅ ꯍꯥꯏꯀꯥꯟꯗ ꯑꯜꯂꯥꯒꯤꯗꯃꯛꯇ ꯆꯦꯔꯤꯇꯦꯕꯜ ꯄꯔꯄꯣꯁ ꯑꯣꯏꯅ ꯃꯨꯁꯂꯤꯝꯁꯤꯡꯅ ꯄꯤꯕ ꯑꯩꯈꯣꯏꯒꯤ ꯀꯔꯤꯅꯤ꯫ ꯑꯗꯨꯅ ꯍꯥꯏꯔꯤꯕ ꯄꯣꯠ ꯑꯁꯤꯗ ꯑꯩꯈꯣꯏ ꯑꯇꯣꯞꯄ ꯙꯔꯃꯁꯤꯡꯅ ꯆꯪꯁꯤꯜꯂꯀꯥꯟꯗ ꯃꯔꯤ ꯃꯔꯥꯡꯕ ꯀꯌꯥ ꯏꯟꯗꯤꯌꯥ ꯁꯔꯀꯥꯔ ꯑꯃꯗꯤ ꯑꯁꯤꯒꯤ ꯃꯔꯤ ꯂꯩꯅꯕ ꯑꯩꯈꯣꯏꯒꯤ BJP ꯂꯩꯉꯥꯛꯁꯤꯅ ꯇꯧꯔꯤꯕ ꯑꯁꯤ ꯇꯁꯦꯡꯅ ꯂꯥꯏꯕꯛ ꯊꯤꯕꯅꯤ ꯍꯥꯏꯕ ꯐꯨꯔꯨꯞ ꯀꯩꯔꯥꯎ ꯀꯤꯌꯥꯝꯒꯩꯒꯤ ꯄ꯭ꯔꯖꯥꯁꯤꯡꯅ ꯇꯁꯦꯡꯅ ꯎꯠꯂꯦ ꯍꯥꯏꯕ कि हमारे बाप दादाओं से, पुरखों से जो वक्फ किए जा रहे हैं, सबसे पहले सारे दुनिया के और खासकर हिंदुस्तान के लोगों को ये जानना चाहिए, जो हम वक्फ करते हैं वो सिर्फ और सिर्फ वो सारे प्रॉपर्टी लिल्लाही अल्लाह के लिए होता है, इस पर किसी के मिल्कियत नहीं बन सकता। और इसके बाद मैं ये कहना चाहता हूँ, अगर वक्फ बोर्ड में किसी एडमिनिस्ट्रेटिव की वजह से गलत कर रहे हो, उसको सुधारना ही बेहतर है। और आजकल हमारे लोकसभा में और राज्यसभा में हमारे गवर्नमेंट ने बिल पास करके पूरे वक्फ बिल को हड़पने का, वक्फ बिल को अपने मिल्कियत बनाने का जो कोशिश कर रहे हैं, ये एक बन रहे हैं, ये हम इसको बिल्कुल बनने नहीं देंगे। और इसको हम अपील करता हूँ, हम्बल रिक्वेस्ट है कि हमारे सरकार भी और इसके रिप्रेजेंटेटिव सारे हायर अथॉरिटी की भी समझना चाहिए, जल्द से जल्द इसके बिल को वापस लेना बेहतर होगा। ꯃꯌꯥꯡ ꯏꯝꯐꯥꯜ